ꯍꯩꯔꯥꯡ ꯂꯩꯔꯥꯡ ꯆꯦꯅꯦꯜꯅ ꯃꯌꯥꯝꯒꯤꯗꯃꯛꯇ ꯄꯨꯖꯔꯛꯂꯤꯕ ꯐꯨꯡꯒꯥ ꯋꯥꯔꯤ ꯑꯁꯤ, ꯆꯦꯅꯦꯜ ꯑꯁꯤꯒꯤ ꯐꯨꯡꯒꯥ ꯋꯥꯔꯤꯕꯨ ꯂꯦꯞꯇꯅ ꯇꯥꯕꯤꯔꯤꯕ ꯂꯥꯡꯉꯊꯦꯜꯗꯒꯤ ꯃꯔꯨꯞ ꯅꯅꯥꯎꯅ ꯊꯥꯕꯤꯔꯛꯄꯅꯤ꯫ ꯍꯧꯖꯤꯛ ꯃꯌꯥꯝꯒꯤ ꯃꯐꯝꯗ ꯈꯨꯗꯣꯜ ꯇꯝꯖꯔꯤ ꯐꯨꯡꯒꯥ ꯋꯥꯔꯤ ꯁꯔꯒꯒꯤ ꯊꯥꯖ꯫ ꯁꯔꯒꯗ ꯂꯩ ꯍꯥꯏꯗꯨꯅ ꯃꯥꯒꯤ ꯃꯒꯨꯟꯁꯤ ꯁꯔꯒꯒꯤ ꯅꯤꯡꯊꯧ ꯍꯥꯏꯅ ꯃꯃꯤꯡ ꯆꯠꯂꯤ꯫ ꯅꯤꯡꯊꯧ ꯑꯁꯤꯅ ꯃꯆꯥ ꯁꯒꯣꯜ ꯑꯃ ꯄꯣꯛꯏ꯫ ꯁꯒꯣꯜ ꯑꯁꯤꯒꯤ ꯃꯈꯥꯗ ꯐꯖꯔꯕ ꯃꯆꯥꯅꯨꯄꯤ ꯑꯃ ꯄꯣꯛꯂꯦ꯫ ꯃꯔꯥꯏꯕꯛꯇ ꯊꯥꯕꯜ ꯊꯣꯛꯏ꯫ ꯅꯨꯄꯤ ꯑꯁꯤꯒꯤ ꯃꯒꯨꯟꯕꯨ ꯌꯦꯡꯗꯨꯅ ꯃꯄꯥꯅ ꯊꯥꯖꯃꯥꯟꯕꯤ ꯍꯥꯏꯅ ꯀꯧꯔꯝꯃꯤ꯫ ꯃꯄꯥ ꯑꯁꯤꯅ ꯃꯆꯥ ꯁꯒꯣꯜꯗ, "ꯏꯄꯥꯒꯤ ꯏꯕꯨꯡꯉꯣ, ꯅꯆꯟꯅꯨꯄꯤ ꯑꯁꯤ ꯃꯇꯤꯛ ꯃꯒꯨꯟ ꯂꯩꯕ ꯃꯤꯑꯣꯏꯕꯗ ꯊꯥꯖꯧ" ꯍꯥꯏꯔꯝꯃꯤ꯫ ꯑꯁꯨꯝꯅ ꯍꯥꯏꯔꯝꯂꯕ ꯃꯇꯨꯡꯗ ꯃꯄꯥ ꯑꯗꯨ ꯂꯩꯈꯤꯗ꯭ꯔꯦ꯫ ꯁꯒꯣꯜ ꯑꯁꯤꯅ ꯃꯄꯥꯒꯤ ꯅꯤꯡꯕ ꯊꯨꯡꯍꯜꯂꯒꯦ ꯈꯜꯂꯗꯨꯅ ꯀꯣꯏꯅ ꯄꯥꯏꯗꯨꯅ ꯂꯥꯛꯂꯤ꯫ ꯀꯣꯏꯅ ꯑꯁꯨꯝ ꯄꯥꯏꯗꯨꯅ ꯂꯥꯛꯄꯗ ꯈꯣꯡꯅꯥꯡꯕꯣꯠ ꯑꯃꯒꯤ ꯃꯈꯣꯡꯗ ꯃꯍꯥꯛ ꯄꯣꯊꯥꯔꯝꯃꯤ꯫ ꯃꯇꯝ ꯑꯁꯤꯗ ꯂꯩꯕꯥꯛ ꯑꯗꯨꯗ ꯄꯥꯜꯂꯤꯕ ꯅꯤꯡꯊꯧ ꯑꯗꯨꯒꯤ ꯃꯆꯥꯅꯨꯄꯥ ꯑꯗꯨꯁꯨ ꯁꯥ ꯇꯥꯜꯂꯨꯕꯒꯤ ꯋꯥꯔꯗꯨꯅ ꯈꯣꯡꯅꯥꯡ ꯑꯗꯨꯒꯤ ꯃꯈꯣꯡꯗ ꯄꯣꯊꯥꯕ ꯆꯪꯂꯛꯏ꯫ ꯃꯇꯝ ꯑꯗꯨꯗ ꯁꯒꯣꯜ ꯑꯗꯨꯅ ꯎꯔꯦ ꯅꯨꯄꯥ ꯑꯗꯨꯒꯤ ꯃꯇꯤꯛ ꯃꯒꯨꯟ ꯂꯩꯕ, ꯕꯦꯚꯥꯔ ꯂꯝꯆꯠ ꯐꯖꯕ ꯑꯗꯨ꯫ ꯅꯤꯡꯊꯧ ꯑꯗꯨꯒꯤ ꯂꯝꯆꯠ ꯐꯖꯕꯗꯨ ꯎꯕꯗ ꯃꯌꯥꯝꯅ ꯅꯤꯡꯊꯧ ꯑꯗꯨꯕꯨ ꯂꯥꯏꯕꯛ ꯐꯕ ꯅꯤꯡꯊꯧ ꯍꯥꯏꯅ ꯀꯧꯔꯝꯃꯤ꯫ ꯁꯒꯣꯜ ꯑꯗꯨꯅ ꯅꯤꯡꯊꯧ ꯑꯗꯨꯒꯤ ꯃꯃꯥꯡꯗ ꯂꯦꯞꯇꯨꯅ ꯍꯥꯏꯔꯛꯏ, "ꯏꯕꯨꯡꯉꯣ, ꯑꯩꯒꯤ ꯏꯆꯟꯅꯨꯄꯤ ꯑꯃꯈꯛ ꯂꯩ꯫ ꯃꯥꯕꯨ ꯏꯄꯥꯅ ꯃꯇꯤꯛ ꯃꯒꯨꯟ ꯂꯩꯕ ꯇꯥꯏꯕꯪ ꯃꯤꯗ ꯊꯥꯖꯧ ꯍꯥꯏꯔꯝꯃꯤ꯫ ꯑꯩꯒꯤ ꯏꯆꯜꯅꯨꯄꯤ ꯑꯁꯤ ꯃꯔꯥꯏꯕꯛꯇ ꯊꯥ ꯊꯣꯛꯏ꯫ ꯏꯆꯜꯅꯨꯄꯤ ꯑꯁꯤ ꯅꯉꯣꯟꯗ ꯊꯥꯖꯒꯦ" ꯍꯥꯏꯔꯗꯨꯅ ꯅꯤꯡꯊꯧꯗ ꯍꯥꯏꯔꯛꯏ꯫ ꯅꯤꯡꯊꯧ ꯑꯗꯨꯁꯨ ꯌꯥꯔꯦ꯫ ꯁꯒꯣꯜ ꯑꯗꯨꯗ ꯇꯣꯡꯂꯒ ꯁꯔꯒꯗ ꯀꯥꯔꯛꯏ꯫ ꯁꯒꯣꯜ ꯑꯗꯨꯅ ꯃꯆꯟ ꯑꯗꯨꯕꯨ ꯀꯧꯔꯗꯨꯅ ꯍꯥꯏꯔꯛꯏ, "ꯏꯕꯦꯝꯃ, ꯏꯄꯥꯕꯨꯡꯅ ꯍꯥꯏꯔꯝꯕ, ꯅꯪꯕꯨ ꯃꯇꯤꯛ ꯆꯥꯕ ꯅꯨꯄꯥꯗ ꯊꯥꯖꯧ ꯍꯥꯏꯔꯝꯕꯗꯨ ꯉꯁꯤꯗꯤ ꯅꯈꯣꯏ ꯑꯅꯤ ꯅꯨꯄꯥ ꯑꯁꯤꯒꯤ ꯀꯣꯅꯨꯡꯗ ꯊꯤꯜꯂꯒꯦ" ꯍꯥꯏꯗꯨꯅ ꯃꯈꯣꯏ ꯑꯅꯤꯕꯨ ꯃꯅꯒꯜꯗ ꯇꯣꯡꯍꯜꯂꯤ꯫ ꯑꯁꯨꯝꯅ ꯄꯨꯔꯛꯄꯅ ꯀꯣꯅꯨꯡ ꯌꯧꯔꯦ꯫ ꯅꯤꯡꯊꯧ ꯑꯗꯨꯒꯤ ꯃꯃꯥ ꯃꯄꯥꯁꯨ ꯄꯥꯈꯠꯅ ꯋꯥꯔꯝꯕ, ꯃꯟꯇ꯭ꯔꯤ ꯀꯌꯥꯁꯨ ꯑꯋꯥꯕ ꯀꯣꯛꯂꯦ꯫ ꯅꯤꯡꯊꯧ ꯑꯗꯨꯒꯤ ꯃꯃꯥ ꯃꯄꯥꯅ ꯂꯨꯍꯣꯡꯅꯕ ꯁꯦꯝ ꯁꯥꯗꯨꯅ ꯈꯨꯗꯛꯇ ꯂꯨꯍꯣꯡꯂꯦ꯫ ꯂꯨꯍꯣꯡꯕ ꯍꯦꯛ ꯂꯣꯏꯕꯒ ꯁꯒꯣꯜ ꯑꯗꯨꯅ ꯍꯥꯏꯔꯛꯏ, "ꯑꯩ ꯆꯠꯂꯒꯦ, ꯅꯨꯡꯉꯥꯏ ꯌꯥꯏꯐꯅ ꯄꯥꯜꯂꯣ" ꯍꯥꯏꯗꯨꯅ ꯃꯆꯟꯅꯨꯄꯤꯗ ꯍꯥꯏꯔꯛꯏ꯫ ꯅꯤꯡꯊꯧ ꯑꯗꯨꯅ ꯃꯇꯝ ꯈꯔꯗꯤ ꯂꯩꯈꯣ ꯍꯥꯏꯗꯨꯅ ꯈꯥꯝꯃꯤ꯫ ꯑꯗꯨꯕꯨ ꯁꯒꯣꯜ ꯑꯗꯨꯅ ꯌꯥꯗ꯭ꯔꯦ꯫ ꯁꯒꯣꯜ ꯑꯗꯨꯅ ꯑꯁꯨꯝꯅ ꯍꯥꯏꯔꯝꯃꯤ, "ꯏꯆꯟꯅꯨꯄꯤ ꯑꯁꯤꯕꯨ ꯃꯇꯝ ꯆꯨꯞꯄꯒꯤ ꯂꯨꯅ ꯆꯥꯟꯅ ꯇꯧ, ꯑꯗꯨ ꯑꯣꯏꯔꯕꯗꯤ ꯋꯥꯠꯇ ꯄꯥꯗꯕ ꯑꯣꯏꯒꯅꯤ" ꯍꯥꯏꯔꯝꯗꯨꯅ ꯁꯒꯣꯜ ꯑꯗꯨ ꯁꯔꯒ ꯇꯝꯅ ꯄꯥꯏꯈ꯭ꯔꯦ꯫ ꯅꯣꯡꯃꯗꯤ ꯅꯤꯡꯊꯧ ꯑꯁꯤꯒꯤ ꯃꯃꯪꯗ ꯂꯨꯄꯥꯅ ꯃꯄꯥꯜ ꯑꯣꯏꯕ, ꯁꯅꯥꯅ ꯃꯄꯥꯜ ꯁꯥꯕ, ꯃꯅꯤꯅ ꯃꯍꯩ ꯌꯥꯟꯕ ꯃꯥꯒꯤ ꯁꯨꯃꯥꯡꯗ ꯂꯦꯞꯇꯨꯅ ꯂꯩꯕꯗꯨ ꯎꯔꯝꯃꯤ꯫ ꯈꯨꯗꯛꯇ ꯃꯤꯀꯞ ꯊꯣꯛꯂꯝꯃꯤ, ꯑꯗꯨꯒ ꯃꯥꯒꯤ ꯁꯨꯃꯥꯡꯗ ꯊꯣꯛꯇꯨꯅ ꯌꯦꯡꯕꯗ ꯀꯅꯥꯁꯨ ꯂꯩꯔꯝꯗ꯭ꯔꯦ꯫ ꯅꯣꯡ ꯉꯥꯜꯂꯒ ꯃꯟꯇ꯭ꯔꯤ ꯑꯃꯗꯤ ꯃꯅꯥꯏꯁꯤꯡꯗꯨ ꯀꯧꯁꯤꯟꯗꯨꯅ ꯍꯥꯏꯔꯛꯏ, "ꯏꯄꯨ ꯃꯟꯇ꯭ꯔꯤ, ꯀꯣꯅꯨꯡ ꯑꯁꯤ ꯃꯇꯝ ꯈꯔ ꯉꯥꯛꯄꯤ ꯁꯦꯟꯕꯤꯔꯝꯃꯨ꯫" ꯑꯁꯤ ꯍꯥꯏꯔꯕ ꯃꯇꯨꯡꯗ ꯅꯤꯡꯊꯧ ꯑꯗꯨꯅ ꯃꯥꯒꯤ ꯃꯕꯥꯏ ꯁꯒꯣꯜꯕꯨ ꯀꯧꯖꯔꯗꯨꯅ ꯋꯥꯔꯤ ꯄꯨꯝꯕ ꯇꯝꯂꯦ꯫ ꯁꯒꯣꯜ ꯑꯗꯨꯒ ꯌꯥꯅꯔꯗꯨꯅ ꯁꯅꯥꯅ ꯃꯄꯥꯜ ꯁꯥꯕ, ꯃꯅꯤꯅ ꯃꯍꯩ ꯌꯥꯟꯕ ꯑꯗꯨꯕꯨ ꯊꯤꯕ ꯂꯥꯛꯂꯦ꯫ ꯑꯁꯨꯝ ꯂꯥꯛꯄꯗ ꯃꯨꯅꯤ ꯑꯃ ꯂꯥꯏ ꯅꯤꯡꯗꯨꯅ ꯂꯩꯔꯝꯕꯗꯨ ꯁꯒꯣꯜꯒ ꯅꯤꯡꯊꯧ ꯃꯆꯥꯗꯨꯒꯅ ꯊꯦꯡꯅꯔꯨꯔꯦ꯫ ꯑꯁꯨꯝꯅ ꯍꯥꯏꯔꯛꯏ, "ꯃꯨꯅꯤꯗꯦꯕ, ꯀꯔꯤꯒꯨꯝꯕ ꯑꯃꯠꯇ ꯍꯪꯖꯒꯦ꯫" "ꯀꯩꯅꯣ?" ꯍꯥꯏꯅ ꯃꯨꯅꯤꯗꯨꯅ ꯈꯨꯝꯂꯛꯏ꯫ "ꯂꯨꯄꯥꯅ ꯃꯄꯥꯜ ꯑꯣꯏꯕ, ꯁꯅꯥꯅ ꯃꯄꯥꯜ ꯁꯥꯕ, ꯃꯅꯤꯅ ꯃꯍꯩ ꯌꯥꯟꯕ ꯍꯥꯏꯕꯁꯤ ꯑꯃꯨꯛꯇ ꯇꯥꯛꯄꯤꯌꯨ" ꯍꯥꯏꯗꯨꯅ ꯍꯥꯏꯔꯛꯏ꯫ ꯃꯨꯅꯤꯅ ꯍꯥꯏꯔꯛꯏ, "ꯆꯠꯂꯨ, ꯑꯁꯤꯗꯒꯤ ꯆꯤꯡꯁꯥꯡꯁꯤꯒꯤ ꯋꯥꯡꯃꯗ ꯅꯨꯄꯤ ꯑꯃ ꯂꯩꯔꯝꯒꯅꯤ, ꯑꯗꯨꯒꯤ ꯅꯨꯄꯤꯗꯨꯗ ꯍꯪꯉꯨ" ꯍꯥꯏꯅ ꯍꯥꯏꯔꯛꯏ꯫ ꯅꯤꯡꯊꯧ ꯃꯆꯥꯒ ꯁꯒꯣꯜ ꯑꯗꯨꯒ ꯑꯃꯨꯛ ꯄꯥꯏꯔꯛꯂꯤ꯫ ꯅꯨꯄꯤꯗꯨꯒꯤ ꯃꯅꯥꯛ ꯌꯧꯔꯦ, ꯑꯗꯨꯒ ꯍꯥꯏꯔꯛꯏ, "ꯏꯕꯦꯝꯃ, ꯀꯔꯤꯒꯨꯝꯕ ꯑꯃꯠꯇ ꯍꯪꯖꯒꯦ" ꯍꯥꯏꯗꯨꯅ ꯍꯥꯏꯔꯛꯏ꯫ "ꯀꯔꯤꯅꯣ ꯇꯥꯗ?" "ꯂꯨꯄꯥꯅ ꯃꯄꯥꯜ ꯑꯣꯏꯕ, ꯁꯅꯥꯅ ꯃꯄꯥꯜ ꯁꯥꯕ, ꯃꯅꯤꯅ ꯃꯍꯩ ꯌꯥꯟꯕ ꯍꯥꯏꯕꯁꯤ ꯀꯗꯥꯏꯗ ꯂꯩꯒꯦ? ꯏꯕꯦꯝꯃꯅ ꯑꯃꯨꯛꯇ ꯇꯥꯛꯄꯤꯕ ꯌꯥꯔꯣꯏꯗ꯭ꯔꯥ?" "ꯍꯣꯏ ꯇꯥꯗ, ꯍꯥꯏꯖꯔꯒꯦ" ꯍꯥꯏꯗꯨꯅ ꯅꯨꯄꯤ ꯑꯗꯨꯅ ꯍꯥꯏꯔꯛꯏ꯫ ꯅꯨꯄꯤ ꯑꯗꯨꯒ ꯅꯤꯡꯊꯧ ꯃꯆꯥ ꯑꯗꯨꯒ ꯁꯒꯣꯜ ꯑꯗꯨꯒ ꯃꯈꯣꯏ ꯑꯍꯨꯝ ꯑꯃꯨꯛ ꯑꯁꯨꯝ ꯄꯥꯏꯔꯛꯄꯗ ꯅꯨꯄꯤ ꯑꯃꯃꯨꯛ ꯊꯦꯡꯅꯔꯦ꯫ ꯑꯗꯨꯒ ꯑꯃꯨꯛ ꯍꯪꯂꯗꯨꯅ, "ꯂꯨꯄꯥꯅ ꯃꯄꯥꯟ ꯑꯣꯏꯕ, ꯁꯅꯥꯅ ꯃꯄꯥꯜ ꯁꯥꯕ, ꯃꯅꯤꯅ ꯃꯍꯩ ꯌꯥꯟꯕ ꯍꯥꯏꯕꯁꯤ ꯐꯪꯒꯗ꯭ꯔꯥ ꯏꯕꯦꯝꯃ?" ꯍꯥꯏꯗꯨꯅ ꯍꯪꯂꯛꯏ꯫ ꯅꯨꯄꯤ ꯑꯗꯨꯅ, "ꯐꯪꯒꯅꯤ ꯇꯥꯗ" ꯍꯥꯏꯗꯨꯅ ꯈꯨꯝꯂꯛꯏ꯫ ꯑꯗꯨꯗꯒꯤ ꯑꯃꯨꯛ ꯃꯈꯣꯏ ꯄꯥꯏꯔꯛꯂꯦ꯫ ꯃꯈꯣꯏꯅ ꯑꯁꯨꯝ ꯑꯁꯨꯝ ꯄꯥꯏꯔꯛꯄꯗ ꯅꯨꯄꯤ ꯑꯃꯃꯨꯛ ꯊꯦꯡꯅꯔꯦ꯫ ꯅꯨꯄꯤꯗꯨꯗ ꯑꯃꯨꯛ ꯍꯪꯂꯛꯏ, "ꯏꯕꯦꯝꯃ, ꯂꯨꯄꯥꯅ ꯃꯄꯥꯜ ꯑꯣꯏꯕ, ꯁꯅꯥꯅ ꯃꯄꯥꯜ ꯁꯥꯕ, ꯃꯅꯤꯅ ꯃꯍꯩ ꯌꯥꯟꯕ ꯍꯥꯏꯕꯁꯤ ꯀꯗꯥꯏꯗ ꯐꯪꯒꯗ꯭ꯔꯥ?" ꯅꯨꯄꯤ ꯑꯗꯨꯅ, "ꯐꯪꯒꯅꯤ ꯇꯥꯗ꯫" ꯍꯟꯗꯛꯇꯤ ꯃꯈꯣꯏ ꯃꯉꯥ ꯑꯗꯨ ꯈꯣꯡꯅ ꯂꯥꯛꯏ꯫ ꯑꯁꯨꯝ ꯂꯥꯛꯄꯗ ꯂꯝꯄꯥꯛ ꯑꯃ ꯊꯦꯡꯅꯔꯦ꯫ ꯃꯗꯨꯗ ꯅꯨꯄꯤ ꯑꯍꯨꯝꯗꯨꯅ ꯍꯥꯏꯔꯛꯏ, "ꯆꯩ ꯑꯁꯤꯅ ꯑꯃꯨꯛ ꯃꯨꯛꯇꯪ ꯑꯩꯈꯣꯏ ꯑꯍꯨꯝꯗ ꯀꯟꯕꯤꯌꯨ, ꯑꯗꯨꯒ ꯃꯈꯣꯏꯅ ꯍꯥꯏꯔꯤꯕꯗꯣ ꯐꯪꯒꯅꯤ" ꯍꯥꯏꯅ ꯍꯥꯏꯔꯛꯏ꯫ ꯆꯩꯗꯨꯅ ꯑꯃꯨꯛ ꯃꯨꯛꯇꯪ ꯀꯟꯕꯗ ꯃꯈꯣꯏꯒꯤ ꯃꯃꯥꯡꯗ ꯂꯦꯞꯇꯨꯅ ꯂꯩꯔꯦ ꯂꯨꯄꯥꯅ ꯃꯄꯥꯜ ꯑꯣꯏꯕ, ꯁꯅꯥꯅ ꯃꯄꯥꯜ ꯁꯥꯕ, ꯃꯅꯤꯅ ꯃꯍꯩ ꯌꯥꯟꯕ ꯍꯥꯏꯕꯗꯨ꯫ ꯄꯥꯝꯕꯤ ꯑꯃꯈꯛ ꯑꯣꯏꯗꯨꯅ ꯂꯦꯞꯇꯨꯅ ꯂꯩꯕꯗꯨ ꯎꯕꯗ ꯃꯈꯣꯏꯒꯤ ꯅꯤꯡꯕ ꯊꯨꯡꯂꯦ꯫ ꯑꯗꯨꯗꯒꯤ ꯑꯃꯨꯛ ꯆꯩꯗꯨꯅ ꯑꯃꯨꯛ ꯀꯟꯕꯗ ꯅꯨꯄꯤ ꯑꯍꯨꯝꯗꯣ ꯍꯥꯟꯅꯒꯤ ꯃꯇꯧꯒꯨꯝ ꯃꯈꯣꯏꯒꯤ ꯃꯃꯥꯡꯗ ꯑꯃꯨꯛ ꯂꯦꯞꯇꯨꯅ ꯂꯩꯔꯦ꯫ ꯑꯗꯨꯗꯤ ꯑꯃꯨꯛ ꯍꯜꯂꯁꯤ ꯍꯥꯏꯗꯨꯅ ꯁꯒꯣꯜ ꯃꯊꯛꯇ ꯀꯥꯈꯠꯂꯦ꯫ ꯑꯗꯨꯒ ꯁꯒꯣꯜ ꯑꯗꯨꯒ ꯄꯨꯟꯅ ꯀꯣꯅꯨꯡ ꯇꯝꯅ ꯄꯥꯏꯔꯛꯂꯤ꯫ ꯃꯌꯨꯝ ꯌꯧꯔꯕꯗ ꯅꯨꯄꯤ ꯑꯍꯨꯝꯗꯨꯒ ꯁꯒꯣꯜ ꯑꯗꯨꯒꯤ ꯃꯆꯟꯅꯨꯄꯤ ꯑꯗꯨꯒ ꯅꯤꯡꯊꯧ ꯑꯗꯨꯒ ꯄꯨꯟꯅ ꯅꯨꯡꯉꯥꯏ ꯌꯥꯏꯐꯅ ꯄꯥꯟꯈꯤꯔꯝꯃꯤ꯫